ꯑꯇꯩ ꯂꯩꯕꯥꯛꯁꯤꯡꯗ ꯄꯥꯡꯊꯣꯛꯄꯒꯨꯝ ꯊꯧꯕꯥꯜꯗꯁꯨ ꯇꯣꯉꯥꯟ ꯇꯣꯉꯥꯟꯕ ꯂꯨꯞ ꯃꯉꯥꯅ ꯁꯤꯟꯗꯨꯅ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒꯤ ꯄꯥꯂꯟ ꯊꯧꯔꯝ ꯍꯧꯈꯤꯕ ꯅꯨꯃꯤꯠꯇ ꯄꯥꯡꯊꯣꯛꯈ꯭ꯔꯦ꯫ All Manipur United Clubs Organisation, ꯑꯃꯨꯀꯣ, All Manipur Women's Voluntary Association, ꯑꯃꯥꯋꯣꯕꯥ, ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ, PLMPAM, Civil Organisation on Human Rights, COHR, ꯑꯃꯁꯨꯡ ꯃꯅꯤꯄꯨꯔ ꯁ꯭ꯇꯨꯗꯦꯟꯠ ꯐꯦꯗꯔꯦꯁꯟ, MSFꯅ ꯁꯤꯟꯗꯨꯅ ꯈꯥꯉꯕꯣꯛꯇ ꯂꯩꯕ MMRC and unity ꯄꯥꯔꯛꯀꯤ ꯍꯣꯜꯗ ꯄꯥꯡꯊꯣꯛꯄ ꯊꯧꯔꯝ ꯑꯗꯨꯗ ꯑꯃꯨꯀꯣꯒꯤ ꯚꯥꯏꯁ ꯄ꯭ꯔꯦꯁꯤꯗꯦꯟꯠ K Helen, PLMPAMꯒꯤ vice president W ꯃꯩꯄꯥꯛ, ꯑꯃꯥꯋꯣꯕꯥꯒꯤ ꯚꯥꯏꯁ ꯄ꯭ꯔꯦꯁꯤꯗꯦꯟꯠ W ꯏꯕꯦꯝꯃ, MSFꯀꯤ ꯚꯥꯏꯁ ꯄ꯭ꯔꯦꯁꯤꯗꯦꯟꯠ N Prem ꯑꯃꯁꯨꯡ All Thoubal District United Clubs Organisationꯒꯤ vice president M ꯕꯥꯕꯨꯇꯣꯝꯕꯤꯅ ꯊꯧꯔꯝꯒꯤ ꯄ꯭ꯔꯦꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯂꯣꯌꯔꯁ ꯐꯣꯔ ꯍ꯭ꯌꯨꯃꯦꯟ ꯔꯥꯏꯠꯁꯀꯤ ꯑꯦꯛꯖꯤꯀ꯭ꯌꯨꯇꯤꯚ ꯗꯤꯔꯦꯛꯇꯔ ꯃꯩꯁꯅꯥꯝ ꯀꯣꯔꯧꯍꯟꯕ, ꯑꯃꯨꯀꯣꯒꯤ ꯑꯦꯗꯚꯥꯏꯖꯔ ꯏꯇꯣ ꯇꯣꯡꯕ꯭ꯔꯝ, ꯑꯣꯜ ꯃꯅꯤꯄꯨꯔ ꯀꯂꯝꯅꯤꯁ ꯌꯨꯅꯤꯌꯟꯒꯤ ꯁꯦꯀ꯭ꯔꯦꯇꯔꯤ ꯁꯧꯒ꯭ꯔꯥꯛꯄꯝ ꯕꯨꯕꯣꯜꯅ ꯔꯤꯁꯣꯔꯁ ꯄꯔꯁꯟ ꯑꯣꯏꯅ ꯁꯔꯨꯛ ꯌꯥꯈꯤ꯫